ꯑꯍꯥꯟꯕꯃꯛꯇꯗ ꯃꯌꯥꯝꯕꯨ ꯃꯩꯗ꯭ꯔꯕꯥ ꯏꯟꯇꯔꯇꯦꯟꯃꯦꯟꯒꯤ ꯃꯥꯏꯀꯩꯗꯒꯤ ꯇꯔꯥꯝꯅ ꯑꯣꯛꯆꯔꯤ꯫ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯁꯕꯁꯀ꯭ꯔꯥꯏꯕ, ꯂꯥꯏꯛ, ꯁꯤꯌꯔ, ꯀꯃꯦꯟ ꯇꯧꯕꯤꯔꯝꯃꯨ꯫ ꯆꯦꯅꯦꯜ ꯑꯁꯤꯅ ꯉꯁꯤ ꯐꯥꯎꯕ ꯊꯥꯒꯠꯂꯛꯄ ꯋꯥꯔꯤ ꯄꯨꯝꯕ ꯄꯥꯝꯅ ꯅꯨꯡꯁꯤꯅ ꯇꯥꯕꯤꯔꯤꯕ ꯃꯤꯄꯨꯝ ꯈꯨꯗꯤꯡꯃꯛꯅ ꯁꯕꯁꯀ꯭ꯔꯥꯏꯕ ꯇꯧꯗꯕ ꯌꯥꯎꯔꯝꯂꯕꯗꯤ ꯁꯕꯁꯀ꯭ꯔꯥꯏꯕ ꯇꯧꯁꯤꯟꯕꯤꯌꯨ꯫ ꯃꯌꯥꯝꯒꯤ ꯑꯋꯥ ꯅꯨꯡꯉꯥꯏꯒꯤꯗꯃꯛ ꯀꯥꯟꯅꯔꯕ, ꯃꯌꯥꯝꯗ ꯃꯦꯁꯦꯖ ꯄꯤꯕ ꯃꯈꯜ ꯃꯈꯥꯒꯤ ꯋꯥꯔꯤ ꯀꯌꯥ ꯑꯃ ꯄꯨꯗꯨꯅ ꯂꯥꯛꯆꯒꯦ꯫ ꯀꯃꯤꯡ ꯁꯟꯗꯦꯗ ꯃꯌꯥꯝꯒꯤꯗꯃꯛ ꯑꯣꯗꯤꯑꯣ ꯗ꯭ꯔꯃꯥ ꯑꯃꯁꯨ ꯑꯩꯈꯣꯏꯅ ꯔꯦꯗꯤꯗ ꯂꯩꯖꯔꯦ꯫ ꯃꯌꯥꯝꯁꯨ ꯉꯥꯏꯕꯤꯔꯝꯃꯨ꯫ ꯋꯥꯔꯤ ꯑꯗꯨ ꯅꯨꯡꯉꯥꯏ ꯅꯨꯡꯉꯥꯏꯇꯦ ꯍꯥꯏꯕꯗꯨ ꯀꯃꯦꯟꯗ ꯍꯥꯏꯕꯤꯔꯝꯃꯨ꯫ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ꯫ ꯅꯃꯤꯠꯇꯣ ꯂꯩꯇꯦꯡꯒꯤꯔꯣ? ꯒꯥꯔꯤ ꯂꯥꯛꯏꯁꯤ ꯎꯗ꯭ꯔꯥ ꯍꯥ? ꯅꯣꯡꯊꯛꯇ ꯌꯦꯡꯂꯒ ꯆꯠꯄ꯭ꯔꯣꯕ? ꯀꯔꯤ? ꯅꯪ ꯁꯤꯒꯦꯔꯣ? ꯃꯤ ꯆꯠꯂꯤ ꯍꯥꯏꯕꯁꯤ ꯎꯗ꯭ꯔꯣ? ꯅꯪ ꯀꯩꯗꯧꯒꯦ ꯍꯥꯏꯕꯅꯣ? ꯍꯥ? ꯍꯧꯖꯤꯛ ꯃꯇꯝꯁꯦ ꯌꯥꯝ ꯆꯥꯎꯈꯠꯂꯕꯅꯦ꯫ ꯅꯨꯄꯤꯗ ꯑꯗꯨꯃꯥꯏꯅ ꯇꯧꯗ꯭ꯔꯕꯅꯦ꯫ ꯕ꯭ꯂꯦꯛ ꯋꯥꯏꯠꯀꯤ ꯃꯇꯝꯗꯣ ꯅꯠꯇ꯭ꯔꯦ꯫ ꯆꯠꯊꯣꯛꯑꯣ, ꯆꯠꯀꯦ ꯍꯥꯟꯗꯣꯛꯑꯣ꯫ ꯑꯗꯨꯗꯤ ꯅꯪ ꯑꯩꯒꯤ ꯑꯣꯏꯕ ꯇꯥꯕꯅꯤꯅꯦ, ꯍꯥ? ꯏꯃꯥ! ꯊꯣꯏꯕꯤ, ꯀꯩꯗꯧꯔꯒꯦ? ꯍꯟꯗꯛ ꯃꯔꯛꯁꯦ ꯅꯪ ꯋꯥ ꯏꯉꯥꯡ ꯉꯥꯡꯗꯦ꯫ ꯁꯣꯐꯤ, ꯃꯥꯂꯦꯝꯒ ꯄꯥꯎ ꯐꯥꯎꯅꯗꯕ ꯀꯨꯏꯔꯦ꯫ ꯃꯥꯒ ꯎꯅꯗꯕ꯫ ꯑꯩ ꯃꯥꯕꯨꯗꯤ ꯌꯥꯝ ꯅꯨꯡꯁꯤꯌꯦ꯫ ꯃꯥꯂꯦꯝꯗꯣ ꯅꯪꯒꯤ ꯅꯥꯛꯇ ꯁꯣꯏꯗꯅ ꯂꯥꯛꯀꯅꯤꯌꯦ꯫ ꯀꯩꯝ ꯈꯟꯒꯅꯣꯕꯁꯦ, ꯑꯩ ꯅꯨꯡꯉꯥꯏꯇꯦꯕ꯫ ꯑꯩ ꯍꯪꯒꯦꯀꯣ꯫ ꯀꯀꯥ, ꯀꯩꯅꯣꯝꯇ ꯍꯪꯒꯦꯕ꯫ ꯑꯁ, ꯑꯣꯏ ꯏꯃꯥ, ꯂꯣꯏꯔꯦꯗꯅ, ꯆꯣꯞꯄꯤꯍꯦ꯫ ꯀꯩꯗꯧꯔꯦ? ꯑꯩꯁꯨ ꯅꯪꯕꯨ ꯌꯥꯝ ꯅꯨꯡꯁꯤꯌꯦ꯫ ꯑꯩꯕꯨ ꯑꯃꯨꯛ ꯋꯥꯍꯜꯂꯅꯨ꯫ ꯅꯪꯗꯤ ꯑꯩꯒꯤ ꯊꯋꯥꯏꯅꯤ꯫ ꯃꯩꯇ꯭ꯔꯕꯥꯛ ꯏꯟꯇꯔꯇꯦꯟꯃꯦꯟꯠꯀꯤ ꯑꯣꯗꯤꯑꯣ ꯋꯦꯕ ꯁ꯭ꯇꯣꯔꯤ ꯁꯦꯔꯤꯁ ꯂꯩꯅꯥꯅ ꯀꯟꯕ꯭ꯔꯥ, ꯆꯩꯅꯥꯅ ꯀꯟꯕ꯭ꯔꯥ? ꯋꯥꯔꯤ ꯑꯁꯤꯒꯤ 14ꯁꯨꯕ ꯏꯄꯤꯁꯣꯗ ꯄꯨꯗꯨꯅ ꯂꯥꯛꯆꯔꯤ꯫ ꯋꯥꯔꯤ ꯑꯁꯤ ꯀꯅꯥꯒꯨꯝꯕ ꯍꯤꯡꯂꯤꯕ ꯅꯠꯇ꯭ꯔꯒ ꯁꯤꯈ꯭ꯔꯕ ꯀꯅꯥ ꯑꯃꯠꯇꯒ ꯃꯔꯤ ꯂꯩꯅꯖꯗꯦ꯫ ꯔꯥꯏꯇꯔꯒꯤ ꯋꯥꯈꯜꯂꯣꯟ ꯁꯥꯒꯠꯆꯗꯨꯅ ꯃꯤꯌꯥꯝꯒꯤꯗꯃꯛ ꯅꯨꯡꯉꯥꯏꯅꯕ ꯍꯥꯏꯗꯨꯅ ꯏꯖꯔꯛꯄꯅꯤ꯫ ꯋꯥꯔꯤ ꯑꯁꯤ ꯄꯥꯖꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯉꯥꯛꯄꯤꯅꯕ ꯍꯥꯏꯖꯔꯤ꯫ ꯃꯌꯥꯝꯕꯨ ꯋꯥꯔꯤꯔꯣꯝꯗ ꯄꯨꯛꯅꯤꯡ ꯆꯤꯡꯁꯤꯟꯖꯔꯤ꯫ ꯃꯅꯦꯝꯒ ꯃꯆꯦꯒ ꯈꯠꯅꯈꯤꯕ ꯅꯨꯃꯤꯠ ꯑꯗꯨꯗꯒꯤ ꯁꯨꯞꯅꯒꯤ ꯅꯨꯃꯤꯠ 10ꯅꯤꯈꯛ ꯂꯩꯔꯒ ꯂꯩꯅꯥꯗꯨ ꯃꯇꯝ ꯁꯨꯗꯅ ꯊꯥ 9 ꯆꯪꯂꯛꯄꯗ ꯃꯆꯥꯅꯨꯄꯤ ꯑꯃ ꯄꯣꯛꯂꯦ꯫ ꯃꯆꯥꯕꯨ ꯍꯤꯡꯂꯣꯏꯗ꯭ꯔꯥ ꯈꯟꯅ ꯃꯊ꯭ꯋꯥꯏ ꯋꯥꯖꯅ ꯌꯣꯛꯆꯩ ꯂꯩꯅꯥꯗꯨ꯫ ꯄ꯭ꯔꯤꯇꯝ ꯃꯆꯥ ꯂꯩꯔꯒ ꯒ꯭ꯌꯥꯟ ꯇꯥꯔꯛꯂꯅꯤ ꯈꯟꯖꯈꯤꯕ ꯂꯩꯅꯥꯒꯤ ꯋꯥꯈꯜꯗꯨ ꯇꯥꯏꯑꯣꯟꯅꯈꯤ꯫ ꯍꯦꯟꯅ ꯑꯗꯨꯝ ꯍꯦꯟꯖꯤꯜꯂꯛꯈꯤ꯫ ꯃꯤꯒꯤ ꯃꯄꯣꯠ ꯍꯨꯔꯥꯟꯕ, ꯅꯤꯁꯥ ꯆꯥꯕꯒꯤ ꯐꯥꯕ, ꯌꯨꯝꯗ ꯑꯍꯤꯡ ꯍꯟꯖꯤꯜꯂꯛꯇꯕ ꯐꯥꯎꯕ ꯌꯥꯎꯔꯛꯈꯤ꯫ ꯂꯩꯅꯥꯒꯤ ꯃꯕꯨꯡ ꯉꯥꯟꯕꯁꯨ ꯁꯨꯅꯤꯇꯥꯒ ꯂꯨꯍꯣꯡꯈ꯭ꯔꯦ꯫ ꯑꯁꯨꯝꯅ ꯂꯩꯅꯥ ꯃꯆꯥꯅꯨꯄꯤ ꯆꯍꯤ ꯐꯥꯖꯤꯜꯂꯛꯄ ꯑꯗꯨꯋꯥꯏꯗ ꯂꯩꯅꯥꯒꯤ ꯃꯄꯥ ꯁꯅꯥꯍꯜ ꯃꯆꯥ ꯂꯩꯅꯥꯕꯨ ꯋꯥꯔꯧꯔꯕꯁꯨ ꯂꯩꯅꯥꯅ ꯌꯨꯝꯗ ꯏꯟꯊꯤ ꯅꯨꯡꯉꯥꯏꯅ ꯂꯥꯛꯇꯕꯗꯨ ꯅꯨꯡꯉꯥꯏ ꯌꯥꯏꯐꯅ ꯄꯥꯜꯂꯤ ꯍꯥꯏꯅ ꯈꯟꯖꯩ꯫ ꯂꯩꯅꯥꯅꯁꯨ ꯈꯪꯗꯅꯕ ꯍꯣꯠꯅꯖꯩ꯫ ꯃꯄꯨꯔꯣꯏꯕ ꯒ꯭ꯌꯥꯟ ꯇꯥꯏ, ꯐꯩ꯫ ꯃꯅꯦꯝ ꯃꯀꯨꯒꯤ ꯃꯔꯝ ꯑꯃꯠꯇꯁꯨ ꯈꯪꯍꯜꯂꯝꯗꯦ꯫ ꯃꯗꯨꯅ ꯃꯆꯥꯒ ꯃꯌꯥꯒ ꯑꯍꯥꯟꯕ ꯎꯖꯕ ꯃꯁꯨꯒ ꯃꯈꯣꯏꯅ ꯀꯥꯈꯨ ꯑꯃꯗ ꯂꯩꯕꯗꯨ ꯅꯨꯡꯉꯥꯏꯇ꯭ꯔꯗꯨꯅ ꯑꯅꯥꯕꯒꯤꯗꯃꯛ ꯑꯊꯨꯕꯗ ꯌꯣꯜꯂꯛꯄ ꯄꯣꯏꯟ 10 ꯆꯥꯎꯕ ꯏꯪꯈꯣꯜ ꯑꯃ ꯂꯩꯅꯥꯍꯣꯏꯒꯤ ꯃꯌꯨꯝꯗꯒꯤ ꯈꯔ ꯍꯥꯏꯊꯔꯒ ꯂꯩꯕꯤꯔꯦ ꯂꯩꯅꯥꯅ꯫ ꯍꯦꯜꯂꯣ, ꯕꯕꯥ꯫ ꯀꯔꯤ ꯂꯩꯔꯦ ꯂꯩꯅꯥ? ꯑꯉꯥꯡ ꯅꯥꯗꯕ ꯅꯠꯇ꯭ꯔꯣ? ꯅꯥꯗꯤꯌꯦ ꯕꯕꯥ꯫ ꯑꯗꯣ, ꯍꯥꯏꯌꯨꯅꯦ, ꯍꯥꯏꯌꯨꯅꯦ꯫ ꯌꯨꯝꯐꯝ ꯊꯣꯟꯕ, ꯄꯨꯈ꯭ꯔꯤ ꯇꯧꯕꯗꯤ ꯂꯣꯏ ꯂꯣꯏꯔꯦ ꯍꯥꯏꯗꯥꯏꯅꯦ ꯕꯕꯥ? ꯁꯅꯥꯍꯜꯅ, ꯍꯣꯏꯅꯦ, ꯖꯇ꯭ꯔꯥ ꯍꯨꯟꯕ ꯌꯥꯕ ꯃꯇꯝ ꯑꯣꯏꯗ꯭ꯔꯤ꯫ ꯃꯇꯝ ꯉꯥꯏꯕ ꯑꯣꯏꯅ ꯃꯆꯥꯛ ꯃꯊꯨꯝ ꯂꯣꯏ ꯂꯥꯡꯁꯤꯟꯍꯧꯔꯗꯣꯏꯅꯤ꯫" ꯂꯩꯅꯥꯅ, "ꯀꯔꯝ ꯀꯥꯟꯗ ꯌꯥꯅꯤ ꯍꯥꯏꯅꯣ ꯕꯕꯥ?" "ꯅꯃꯥꯅ ꯀꯨꯊꯤ ꯌꯦꯡꯉꯨꯕꯗꯣ ꯐꯥꯏꯔꯦꯟꯗ ꯇꯥꯈꯤꯕꯅꯤ꯫ ꯇꯥꯔꯤꯛꯇꯨꯃꯗꯤ ꯆꯤꯟꯐꯥ ꯄꯨꯗ꯭ꯔꯦ꯫ ꯀꯦꯂꯦꯟꯗꯔꯗꯕꯨꯗꯤ ꯈꯣꯠꯆꯤꯟꯈꯤꯕꯅꯤ꯫" ꯂꯩꯅꯥꯅ, "ꯑꯣ, ꯑꯗꯨꯗꯤ ꯐꯦꯕ꯭ꯔꯨꯋꯥꯔꯤꯗ ꯑꯣꯏꯗꯣꯏꯕ? ꯑꯁ, ꯊꯥ 7-8ꯗꯤ ꯋꯥꯠꯂꯤꯅꯦ꯫" ꯁꯅꯥꯍꯜꯅ, "ꯈꯪꯍꯧꯔꯔꯣꯏ, ꯈꯪꯍꯧꯔꯔꯣꯏ꯫ ꯑꯩꯈꯣꯏꯗꯤ ꯊꯕꯛ ꯆꯤꯟꯁꯤꯜꯂꯛꯀꯗꯣꯏꯅꯤ ꯇꯧꯔꯤꯁꯦ꯫" ꯂꯩꯅꯥꯅ, "ꯕꯕꯥ, ꯑꯗꯣ ꯀꯩꯅꯣꯝꯇ ꯍꯥꯏꯖꯒꯦꯕ꯫" ꯁꯅꯥꯍꯜꯅ, "ꯄꯩꯁꯥꯒꯤꯔꯣ? ꯑꯩꯕꯨ ꯐꯅ ꯌꯥꯝꯗꯤ ꯄꯤꯕꯅꯤꯀꯣ ꯅꯪꯁꯦ꯫" ꯂꯩꯅꯥꯅ, "ꯅꯠꯇꯦ ꯕꯕꯥ, ꯌꯨꯝ ꯁꯥꯒꯗꯧꯁꯨ ꯊꯥ ꯈꯔ ꯋꯥꯠꯂꯤ꯫ ꯑꯩ ꯀꯥꯁꯤꯗ ꯂꯩꯕꯁꯦ ꯌꯥꯝ ꯅꯨꯡꯉꯥꯏꯇ꯭ꯔꯦ, ꯆꯤꯟꯃꯟꯗꯅ꯫" ꯁꯅꯥꯍꯜꯅ, "ꯅꯪꯕꯨ ꯅꯁꯥꯅ ꯌꯥꯅ ꯆꯠꯈꯤꯗꯥꯏꯅꯦ?" ꯂꯩꯅꯥꯅ, "ꯕꯕꯥ, ꯌꯥꯔꯦ, ꯑꯩ ꯊꯝꯂꯒꯦ꯫" ꯂꯩꯅꯥ ꯐꯣꯟꯗꯨ ꯐꯠ ꯊꯝꯖꯤꯜꯂꯤ꯫ ꯁꯅꯥꯍꯜ ꯑꯃꯨꯛ ꯀꯣꯜ ꯇꯧꯁꯤꯜꯂꯛꯏ꯫ ꯁꯅꯥꯍꯜꯅ, "ꯏꯕꯦꯝꯃ, ꯀꯔꯤꯅꯣ ꯅꯪꯅ ꯍꯥꯏꯅꯤꯡꯉꯤꯗꯣ? ꯍꯥꯏꯔꯛꯑꯣ꯫" ꯂꯩꯅꯥꯅ, "ꯕꯕꯥ, ꯌꯥꯔꯦ, ꯑꯩ ꯀꯩꯝꯇ ꯍꯥꯏꯖꯔꯔꯣꯏ꯫ ꯌꯨꯝꯗꯨꯁꯨ ꯑꯩ ꯂꯩꯔꯔꯣꯏꯒꯦ꯫ ꯑꯩ ꯏꯁꯥꯅ ꯌꯥꯅ ꯆꯠꯈꯤꯕꯅꯤꯅ ꯁꯤꯗ ꯑꯗꯨꯝ ꯈꯥꯡꯖꯔꯒꯦ꯫" ꯁꯅꯥꯍꯜꯅ, "ꯀꯣꯏꯊꯣꯛꯇꯅ ꯂꯩꯔꯅꯨ, ꯑꯩ ꯁꯥꯎꯅꯤꯡꯂꯛꯑꯦ꯫ ꯀꯩꯅꯣ ꯍꯥꯏꯅꯤꯡꯕꯗꯣ ꯁꯠ ꯁꯠ ꯍꯥꯏꯔꯛꯑꯣ꯫" ꯂꯩꯅꯥꯅ, "ꯕꯕꯥ, ꯇꯦꯕꯜ ꯆꯧꯀ꯭ꯔꯤ ꯀꯩꯀꯥ ꯌꯥꯟꯈꯠꯄ ꯌꯥꯕ ꯃꯈꯩ ꯂꯣꯏꯅ ꯃꯊꯛꯇ ꯐꯩꯔꯦꯡꯗ ꯂꯣꯏ ꯌꯥꯟꯈꯠꯂꯦ꯫ ꯀꯣꯛꯊꯛꯇꯒ ꯇꯥꯔꯛꯑꯒ ꯁꯤꯗꯧꯁꯨ ꯌꯥꯝ ꯃꯥꯜꯂꯦ꯫ ꯕꯕꯥ, ꯌꯨꯝ ꯍꯣꯡꯖꯤꯟꯗ꯭ꯔꯤꯐꯥꯎ ꯑꯩꯈꯣꯏꯒꯤ ꯀꯥ ꯑꯍꯥꯡꯕꯗꯨꯗ ꯃꯇꯝ ꯈꯤꯇ ꯂꯩꯖꯒꯦꯕ꯫" ꯁꯅꯥꯍꯜꯅ, "ꯅꯪꯒꯤꯁꯤꯗꯤ, ꯅꯪꯒꯤ ꯅꯨꯄꯥꯗꯨꯗꯤ?" ꯂꯩꯅꯥꯅ, "ꯕꯕꯥ, ꯃꯥꯁꯨ ꯑꯗꯨꯝ ꯂꯥꯛꯃꯤꯟꯅꯒꯦ꯫" ꯁꯅꯥꯍꯜꯅ, ꯏꯄꯥꯗꯤ ꯏꯟꯊꯣꯛꯅ ꯄꯥꯝꯈꯤꯗ꯭ꯔꯦꯗ, ꯌꯨꯝꯗꯒ ꯑꯃꯨꯛ ꯂꯩꯕ ꯍꯥꯏꯕꯗꯣ꯫" ꯂꯩꯅꯥꯅ, "ꯕꯕꯥ, ꯑꯩ ꯄꯣꯠ ꯆꯩ ꯂꯣꯏꯅꯃꯛ ꯄꯨꯔꯒ ꯂꯥꯛꯑꯒꯦ ꯁꯟꯗꯦꯗ ꯀꯣ ꯕꯕꯥ, ꯑꯩ ꯊꯝꯂꯦ꯫" ꯑꯁꯨꯝꯅ ꯂꯩꯅꯥ ꯃꯄꯨꯔꯣꯏꯕꯒ ꯃꯆꯥꯒ ꯂꯣꯏꯅꯅ ꯃꯄꯥꯝꯗ ꯌꯨꯝ ꯍꯣꯡꯖꯤꯟꯗ꯭ꯔꯤꯕ ꯐꯥꯎꯕ ꯂꯩꯔꯨꯒꯦ ꯍꯥꯏꯗꯨꯅ ꯂꯩꯔꯤ꯫ ꯂꯩꯅꯥꯅꯁꯨ ꯃꯄꯨꯔꯣꯏꯕꯕꯨ ꯃꯥꯒꯤ ꯃꯃꯥꯟꯅꯕꯁꯤꯡꯗꯒꯤ ꯂꯥꯞꯊꯣꯛꯍꯜꯂꯕꯗꯤ ꯐꯔꯅꯤ, ꯃꯅꯦꯝꯄꯣꯛ ꯃꯀꯨꯕꯣꯛꯀꯤ ꯌꯨꯝꯗ ꯂꯩꯕꯅꯤꯅ ꯒ꯭ꯌꯥꯟ ꯇꯥꯔꯅꯤ ꯈꯟꯖꯩ꯫ ꯑꯗꯨꯕꯨ ꯅꯤꯁꯥ ꯑꯇꯩ ꯑꯇꯩ ꯇꯣꯛꯊꯣꯛꯈ꯭ꯔꯒ ꯌꯨ ꯑꯣꯏꯅ ꯇꯛꯈꯠꯇꯅ ꯊꯛꯀꯠꯂꯛꯏ꯫ ꯊꯥ 2-3 ꯂꯩꯃꯤꯟꯅꯔꯛꯂꯕ ꯃꯇꯝꯗ ꯄ꯭ꯔꯤꯇꯝꯗꯨ ꯊꯣꯛꯈꯤꯕꯗꯒꯤ ꯍꯟꯖꯤꯜꯂꯛꯇ꯭ꯔꯤ꯫ ꯂꯩꯅꯥ ꯐꯣꯟ ꯇꯧꯕ ꯌꯥꯕ ꯇꯧꯖꯩ, ꯑꯗꯨꯕꯨ ꯄꯥꯏꯔꯛꯇ꯭ꯔꯦ꯫ ꯃꯃꯥꯒ ꯃꯄꯥꯒ ꯈꯪꯕ ꯇꯥꯔꯦ ꯈꯟꯗꯨꯅ ꯃꯊ꯭ꯋꯥꯏ ꯋꯥꯖꯅ ꯑꯍꯤꯡ ꯇꯨꯝꯗꯅ ꯅꯣꯡ ꯉꯥꯟꯕ ꯐꯥꯎꯕ ꯃꯆꯥ ꯑꯄꯤꯛꯄꯗꯨ ꯀꯣꯟꯖꯔꯒ ꯃꯄꯨꯔꯣꯏꯕꯗ ꯀꯣꯜ ꯇꯧꯖꯩ꯫ ꯄꯥꯏꯔꯛꯄ ꯀꯧꯕ ꯂꯩꯇꯦ꯫ ꯂꯩꯅꯥ ꯖꯨꯒꯣꯠ ꯆꯥꯕ ꯑꯃꯠꯇ ꯇꯧꯔꯝꯂꯔꯣꯏ ꯈꯟꯗꯨꯅ ꯁꯥꯎꯔꯤ꯫ ꯑꯗꯨꯕꯨ ꯐꯣꯟ ꯇꯧꯕꯗꯤ ꯂꯦꯞꯇꯦ꯫ ꯇꯟꯖꯥ ꯆꯥꯅ ꯅꯣꯡ ꯉꯥꯜꯂꯛꯄꯗ ꯄ꯭ꯔꯤꯇꯝ ꯀꯣꯜ ꯄꯥꯏꯔꯛꯏ꯫ "ꯍꯦꯜꯂꯣ, ꯗꯥ, ꯅꯪ ꯀꯥꯏ ꯂꯩꯒꯦ? ꯏꯃꯥ ꯕꯕꯥ ꯍꯣꯏ ꯀꯅꯥꯝ ꯍꯧꯒꯠꯅꯗ꯭ꯔꯤꯉꯩꯁꯤꯗ ꯊꯨꯅ ꯆꯪꯂꯛꯑꯣ, ꯑꯩ ꯇꯨꯃꯤꯟꯅ ꯒꯦꯠ ꯍꯥꯡꯗꯣꯔꯛꯀꯦꯕ꯫" ꯄ꯭ꯔꯤꯇꯝꯅ, "ꯂꯩꯅꯥ, ꯑꯩ ꯅꯨꯄꯥꯅꯤ, ꯅꯨꯄꯤ ꯃꯌꯨꯝꯗ ꯌꯥꯑꯣꯡ ꯏꯟꯒꯗꯧꯕ ꯅꯨꯄꯥ ꯅꯠꯇꯦ꯫ ꯑꯩꯒꯤꯁꯨ ꯏꯆꯤꯜ ꯏꯅꯥꯎ ꯅꯤꯄꯥꯟ ꯃꯥꯄꯟꯅꯤ ꯄꯣꯛꯂꯤꯕꯁꯦ, ꯅꯨꯄꯥ ꯉꯥꯛꯇꯅꯤ꯫ ꯋꯥꯡꯈꯩ ꯃꯆꯥꯅ ꯂꯋꯥꯏꯗ ꯂꯩꯕꯤꯗꯧ ꯅꯠꯇꯦ꯫ ꯅꯣꯏꯅ ꯂꯩꯔꯤꯕ ꯏꯪꯈꯣꯜꯗꯨꯁꯨ ꯒ꯭ꯌꯥꯟ ꯃꯦꯟ ꯇꯥꯗꯦ꯫ ꯑꯩ ꯂꯩꯕ ꯉꯝꯂꯣꯏ꯫" ꯂꯩꯅꯥꯅ, "ꯗꯥ, ꯅꯪ ꯉꯥꯡꯉꯤꯗꯣ ꯀꯩꯅꯣ? ꯅꯪ ꯑꯉꯥꯡ ꯃꯆꯥꯔꯣ? ꯊꯥ 3-4ꯈꯛ ꯉꯥꯏꯔꯤꯕ ꯀꯨꯏꯔꯛꯇ꯭ꯔꯕ ꯃꯇꯝꯁꯤꯗ ꯅꯪ ꯈꯜꯂꯤꯗꯨꯕꯨ ꯀꯩꯅꯣ? ꯅꯪ ꯏꯪꯈꯣꯜꯗꯨꯗ ꯆꯠꯇꯅ ꯊꯕꯛ ꯏꯪꯈꯥꯡ ꯌꯦꯡꯁꯤꯜꯂꯤꯕ ꯅꯠꯇ꯭ꯔꯣ? ꯍꯌꯦꯡꯗ ꯉꯥꯏꯔꯦ ꯖꯇ꯭ꯔꯥ ꯍꯨꯟꯗꯧꯕ, ꯊꯨꯅ ꯆꯪꯂꯛꯑꯣ꯫" ꯄ꯭ꯔꯤꯇꯝꯅ, "ꯑꯩ ꯑꯃꯨꯛ ꯍꯟꯅ ꯂꯥꯛꯂꯔꯣꯏ" ꯍꯥꯏꯗꯨꯅ ꯐꯣꯟ ꯊꯝꯈꯤ꯫ ꯂꯩꯅꯥ ꯑꯍꯤꯡ ꯇꯨꯝꯗꯕꯒꯤ ꯑꯋꯥꯕ, ꯁꯥꯎꯅꯤꯡꯕꯒꯤ ꯃꯊꯛꯇ ꯄ꯭ꯔꯤꯇꯝꯅ ꯉꯥꯡꯂꯛꯂꯤꯕ ꯋꯥꯉꯥꯡꯁꯤꯡ ꯑꯃꯗꯤ ꯃꯈꯣꯏꯒꯤ ꯏꯃꯨꯡꯗ ꯇꯧꯈ꯭ꯔꯤꯕ ꯊꯧꯗꯣꯛ ꯄꯨꯝꯅꯃꯛ ꯅꯤꯡꯁꯤꯡꯂꯨꯕꯗ ꯃꯊꯃꯣꯏꯗꯣ ꯃꯩ ꯆꯥꯛꯄꯒꯨꯝꯂꯦ꯫ ꯊꯣꯠꯂꯤ ꯍꯥꯏꯅꯔꯤꯕ ꯅꯨꯄꯤꯒꯤ ꯊꯃꯣꯏꯅꯤ꯫ ꯊꯣꯠꯈ꯭ꯔꯕ ꯊꯃꯣꯏꯁꯤꯅ ꯀꯟꯈ꯭ꯔꯕꯗꯤ ꯑꯃꯨꯛ ꯍꯟꯅ ꯊꯦꯝꯖꯤꯟꯕ ꯌꯥꯔꯔꯣꯏ ꯍꯥꯏꯕꯗꯨꯃꯛ ꯂꯩꯅꯥꯗ ꯆꯨꯝꯂꯛꯂꯦ꯫ ꯂꯩꯅꯥ ꯃꯄꯨꯔꯣꯏꯕꯕꯨ ꯃꯈꯨꯠ ꯄꯦꯟꯅ ꯍꯥꯠꯅꯤꯡꯕ ꯐꯥꯎꯔꯛꯂꯦ꯫ ꯃꯃꯥ ꯃꯦꯝꯆꯥ ꯆꯪꯂꯛꯇꯨꯅ, "ꯏꯁꯨꯗꯨꯕꯣ ꯍꯧꯒꯠꯇ꯭ꯔꯤꯕꯣ? ꯃꯈꯣꯟ ꯇꯥꯗꯦꯅꯦ?" ꯂꯩꯅꯥꯅ, "ꯏꯃꯥ, ꯍꯧꯒꯠꯂꯦ꯫" ꯃꯦꯝꯆꯥꯅ, "ꯑꯣ, ꯏꯕꯨꯡꯉꯣꯗꯤ ꯍꯧꯒꯠꯇ꯭ꯔꯤꯕꯣ? ꯌꯥꯍꯧ ꯊꯦꯡꯕꯒꯤ ꯅꯄꯥꯅ ꯌꯥꯝ ꯉꯥꯡꯕꯅꯤꯀꯣ ꯅꯣꯏ꯫" ꯂꯩꯅꯥꯅ, "ꯏꯃꯥ, ꯃꯥꯗꯣ ꯉꯔꯥꯡ ꯍꯜꯂꯛꯇꯤꯌꯦ꯫" ꯃꯦꯝꯆꯥꯅ, "ꯀꯩꯅꯣꯅꯦ ꯍꯥꯏꯁꯤꯕꯣ? ꯅꯕꯥꯅꯤ ꯈꯠꯅꯈꯤꯕ꯭ꯔꯣ?" ꯂꯩꯅꯥꯅ, "ꯈꯠꯅꯗꯦ ꯏꯃꯥ꯫" ꯃꯦꯝꯆꯥꯅ, "ꯄꯥꯎ ꯐꯥꯎꯅꯗ꯭ꯔꯕ꯭ꯔꯅꯦ ꯅꯣꯏꯕꯣ?" ꯂꯩꯅꯥꯅ, "ꯏꯃꯥ, ꯃꯥꯗꯣ," ꯍꯥꯏꯗꯨꯅ ꯂꯩꯅꯥꯗ ꯃꯄꯨꯔꯣꯏꯕꯅ ꯍꯥꯏꯔꯛꯄ ꯄꯨꯝꯕ ꯇꯝꯃꯤ꯫ ꯃꯦꯝꯆꯥꯅ, "ꯑꯦ, ꯀꯩꯅꯣꯅꯦ? ꯑꯉꯥꯡ ꯃꯆꯥꯗꯧꯅ ꯐꯨꯛ ꯍꯧꯒꯠꯂꯒ ꯍꯦꯛꯇ ꯆꯠꯄ ꯌꯥꯕ꯭ꯔꯅꯦ?" ꯂꯩꯅꯥꯅ, "ꯏꯃꯥ, ꯑꯩ ꯃꯥꯒ ꯀꯥꯏꯅꯔꯒꯦ꯫" ꯃꯦꯝꯆꯥꯅ, "ꯅꯄꯥꯅ ꯀꯧꯔꯛꯂꯅꯤ, ꯂꯥꯛꯑꯣ, ꯅꯄꯥꯒ ꯄꯨꯟꯅ ꯋꯥꯔꯤ ꯁꯥꯔꯨꯁꯦ꯫" ꯅꯤꯡꯊꯝꯊꯥꯒꯤ ꯃꯇꯝꯅꯤ꯫ ꯁꯅꯥꯍꯜꯗꯨ ꯁꯨꯃꯥꯡꯗ ꯃꯩꯐꯨ ꯇꯦꯛꯇꯨꯅ ꯈꯕꯔ ꯄꯥꯗꯨꯅ ꯂꯩꯔꯝꯃꯤ꯫ ꯃꯦꯝꯆꯥꯅ, "ꯃꯣꯏ ꯄꯥꯕꯨꯡ, ꯑꯩꯗꯤ ꯅꯍꯥꯟꯅ ꯅꯆꯥꯅꯨꯄꯤꯁꯦ ꯊꯝꯒꯨꯝꯁꯦ ꯍꯥꯏꯗ꯭ꯔꯣ? ꯍꯧꯖꯤꯛꯇꯤ ꯋꯥꯊꯣꯛ ꯂꯥꯟꯊꯣꯛ ꯅꯪꯕ ꯍꯧꯔꯛꯑꯅꯤꯅꯦꯀꯣ?" ꯁꯅꯥꯍꯜꯅ, "ꯀꯩꯅꯣ ꯃꯃꯥ, ꯀꯩꯗꯧꯔꯒꯦ?" ꯃꯦꯝꯆꯥꯅ, "ꯅꯆꯥꯅꯨꯄꯤꯗ ꯍꯪꯉꯨ꯫" ꯁꯅꯥꯍꯜꯅ ꯃꯆꯥꯕꯨ ꯀꯧꯔꯗꯨꯅ ꯂꯩꯅꯥꯗꯨ ꯃꯩꯐꯨ ꯃꯅꯥꯛꯇ ꯐꯝꯂꯤ꯫ ꯃꯆꯥꯅꯨꯄꯤꯁꯨ ꯄꯝꯂꯤ ꯂꯩꯅꯥꯗꯨ꯫ ꯁꯅꯥꯍꯜꯅ, "ꯀꯩꯅꯣ ꯅꯃꯥꯅ ꯍꯥꯏꯁꯦ? ꯀꯩꯗꯧꯔꯦ?" ꯂꯩꯅꯥꯅ, "ꯕꯕꯥ, ꯑꯩ ꯃꯥꯒ ꯀꯥꯏꯅꯔꯒꯦ꯫ ꯃꯥꯅ," ꯍꯥꯏꯗꯨꯅ ꯄ꯭ꯔꯤꯇꯝꯅ ꯍꯥꯏꯔꯛꯄ ꯋꯥꯁꯤꯡꯗꯨ ꯇꯝꯂꯤ꯫ ꯑꯗꯨꯒ ꯈꯥꯡꯕ ꯉꯝꯗ꯭ꯔꯗꯨꯅ ꯃꯥꯅ ꯍꯦꯛ ꯌꯨꯝ ꯑꯗꯨꯗ ꯂꯩꯈꯤꯕ ꯅꯨꯃꯤꯠꯇꯒꯤ ꯃꯤꯀꯨꯞ ꯑꯁꯤ ꯐꯥꯎꯕꯒꯤ ꯋꯥꯔꯤ ꯄꯨꯝꯅꯃꯛ ꯂꯤꯔꯛꯏ꯫ ꯃꯗꯨ ꯄꯨꯝꯅꯃꯛ ꯇꯥꯔꯕꯗ ꯁꯅꯥꯍꯜ ꯑꯁꯥꯎꯕꯅ ꯑꯐ ꯐꯠꯇ ꯈꯟꯊꯍꯧꯗꯅ ꯂꯩꯔꯤꯕ ꯃꯩꯐꯨ ꯑꯗꯨ ꯄꯥꯏꯗꯨꯅ ꯃꯆꯥꯗ ꯊꯣꯝꯖꯤꯜꯂꯤ꯫ ꯃꯦꯝꯆꯥꯅ, "ꯃꯣꯏ ꯄꯥꯕꯨꯡ, ꯉꯥꯎꯔꯕ꯭ꯔꯣ ꯇꯧꯔꯤꯁꯤꯕꯣ?" "ꯏꯕꯦꯝꯃ, ꯐꯤꯁꯦ ꯂꯧꯊꯣꯛꯑꯣ꯫ ꯀꯩꯁꯨ ꯇꯧꯗꯕ꯭ꯔꯥ? ꯄꯣꯛꯇ꯭ꯔꯣ ꯍꯥꯏꯃꯤ? ꯑꯉꯥꯡꯗꯒ ꯆꯣꯡꯗ꯭ꯔꯣ?" "ꯏꯃꯥ, ꯀꯩꯁꯨ ꯇꯧꯗꯦ꯫ ꯑꯩ ꯍꯤꯡꯅꯤꯡꯗ꯭ꯔꯦ꯫ ꯁꯤꯖꯈ꯭ꯔꯒꯦ, ꯏꯃꯥ꯫" ꯁꯅꯥꯍꯜꯅ, "ꯅꯪ ꯁꯤꯒꯦ ꯍꯥꯏꯕ ꯅꯠꯇ꯭ꯔꯣ? ꯍꯥꯠꯇꯣꯛꯄꯤꯒꯦ ꯂꯥꯛꯑꯣ꯫" ꯃꯦꯝꯆꯥꯅ, "ꯃꯣꯏ ꯄꯥꯕꯨꯡ, ꯑꯁꯥꯎꯕꯗꯣ ꯑꯝꯇ ꯐꯥꯊꯕꯤꯌꯨ꯫ ꯃꯧꯁꯨ ꯂꯩꯔꯤ, ꯀꯂꯛ ꯄꯦꯟꯈꯤꯅꯤ꯫ ꯀꯩꯅꯣꯗꯣ ꯐꯖꯅ ꯇꯥꯟꯅꯁꯤ꯫" ꯁꯅꯥꯍꯜꯅ, "ꯑꯗꯨꯛ ꯀꯨꯏꯅ ꯈꯥꯡꯂꯒ ꯀꯔꯤꯒꯤ ꯅꯋꯥ ꯍꯨꯔꯥꯟꯕ ꯑꯣꯛꯇꯕꯗꯣ ꯃꯐꯝꯁꯤꯗ ꯄꯨꯔꯛꯏꯅꯣ? ꯅꯍꯥꯟꯅ ꯁꯤꯔꯝꯃꯨ ꯌꯥꯗ꯭ꯔꯣ ꯅꯪꯕꯣ?" ꯃꯦꯝꯆꯥꯅ, "ꯃꯣꯏ ꯄꯥꯕꯨꯡ, ꯑꯃꯨꯛꯇꯗꯤ ꯐꯥꯊꯕꯤꯌꯨ, ꯀꯩꯗꯧꯕꯒꯦ?" ꯁꯅꯥꯍꯜꯅ, "ꯐꯩ, ꯃꯥ ꯑꯩꯅ ꯀꯩꯗꯧꯕ ꯉꯝꯒꯦꯗꯣ ꯈꯪꯍꯜꯂꯒꯦ꯫ ꯅꯆꯥꯗꯨꯁꯨ ꯄꯤꯊꯣꯛꯈꯣ, ꯑꯣꯠꯂꯒ ꯈꯪꯒꯗꯧꯕꯅꯤ꯫ ꯃꯃꯥ, ꯐꯣꯟ ꯇꯧ, ꯅꯅꯥꯎꯒ ꯅꯆꯥꯒꯗꯨ ꯀꯧ, ꯑꯊꯨꯕꯗ꯫ ꯃꯤ ꯃꯁꯛ ꯈꯪꯍꯟꯒꯦ, ꯃꯤ ꯃꯁꯛ ꯈꯪꯗꯕ ꯁꯥꯔꯤꯌꯦ꯫" ꯂꯩꯅꯥꯅ, "ꯕꯕꯥ, ꯃꯥꯅ ꯍꯤꯡꯂꯕꯗ ꯀꯌꯥ ꯀꯨꯏꯅ ꯍꯤꯡꯂꯨꯒꯅꯤ? ꯃꯇꯣꯝꯇ ꯁꯤꯖꯈꯤꯗꯧꯔꯕ ꯀꯦꯝꯂꯕ ꯍꯛꯆꯥꯡꯅꯤ꯫ ꯕꯕꯥꯅ ꯑꯃꯨꯛ ꯄꯥꯞ ꯂꯪꯁꯟꯕꯗꯣ ꯑꯩ ꯄꯥꯝꯗꯦ꯫ ꯃꯉꯣꯟꯗ ꯀꯩꯝ ꯇꯧꯔꯨꯔꯅꯨ꯫ ꯑꯩ ꯏꯆꯥꯒ ꯀꯥꯏꯅꯕꯁꯨ ꯉꯝꯖꯔꯣꯏ꯫ ꯏꯆꯥꯒꯤꯗꯃꯛ ꯄꯨꯟꯁꯤꯁꯦ ꯀꯠꯊꯣꯛꯂꯒꯦ ꯕꯕꯥ꯫" ꯍꯥꯏꯗꯨꯅ ꯃꯄꯥꯒꯤ ꯃꯈꯣꯡ ꯀꯣꯟꯗꯨꯅ ꯀꯞꯂꯤ꯫ ꯁꯅꯥꯍꯜꯅ, "ꯃꯗꯨ ꯌꯥꯔꯣꯏ, ꯅꯪ ꯅꯁꯥ ꯑꯉꯥꯡꯅꯤ꯫" ꯂꯩꯅꯥꯅ, "ꯕꯕꯥ, ꯑꯩ ꯑꯃꯨꯛ ꯍꯟꯅ ꯌꯨꯝ ꯄꯥꯟꯕꯒꯤ ꯑꯁꯥ ꯂꯩꯇ꯭ꯔꯦ꯫ ꯂꯩꯁꯨ ꯂꯩꯔꯔꯣꯏꯌꯦ꯫ ꯏꯆꯥ ꯄꯥꯏꯗꯨꯅ ꯋꯥꯁꯛ ꯁꯩꯔꯛꯏ ꯕꯕꯥ, ꯑꯩꯅ ꯍꯥꯏꯕꯁꯤ ꯇꯥꯕꯤꯌꯨ꯫" "ꯑꯁꯨꯝꯅ ꯑꯩ ꯍꯤꯡꯂꯛꯂꯤꯕꯅꯤ ꯔꯤꯅꯥ꯫ ꯕꯕꯥꯗꯣ ꯃꯁꯥꯒꯤ ꯑꯅꯥꯕꯅ ꯂꯩꯈꯤꯗ꯭ꯔꯦ꯫ ꯑꯩꯁꯨ ꯉꯁꯤ ꯐꯥꯎꯕꯗ ꯅꯨꯄꯥ ꯑꯃꯠꯇ ꯈꯟꯗꯅ ꯍꯤꯡꯂꯛꯂꯤꯕꯅꯤ꯫ ꯑꯩꯒꯤ ꯂꯥꯏꯕꯛꯁꯦ ꯌꯥꯝ ꯊꯤꯗ ꯔꯤꯅꯥ꯫ ꯏꯅꯝꯃ ꯍꯣꯏ, ꯇꯥꯆꯧꯕ ꯍꯣꯏꯁꯨ ꯃꯈꯣꯏꯗ ꯌꯦꯠꯂꯦ ꯈꯟꯗꯨꯅ ꯁꯥꯎꯅꯤꯡꯉꯤ꯫ ꯏꯃꯥꯁꯨ ꯑꯩꯉꯣꯟꯗ ꯑꯗꯨꯝ ꯋꯥꯔꯧꯏ꯫ ꯑꯩꯅꯁꯨ ꯌꯦꯠꯇꯅꯕꯅ ꯐꯅ ꯀꯟꯅꯗꯤ ꯍꯣꯠꯅꯖꯕꯅꯤ꯫ ꯏꯃꯥ ꯏꯆꯥꯒꯤꯗꯤ ꯑꯩꯅ ꯃꯣꯏꯗ ꯁꯤꯀꯤ ꯑꯃꯠꯇ ꯗꯤꯄꯦꯟ ꯇꯧꯗꯦ꯫ ꯈꯪꯗ꯭ꯔꯦꯗ ꯔꯤꯅꯥ, ꯋꯥꯏꯗ ꯄꯨꯟꯁꯤꯁꯦ꯫ ꯔꯤꯅꯥꯅ, ꯍꯤꯡꯒꯣꯜꯗꯨꯗꯤ? ꯂꯩꯅꯥꯅ, ꯕꯕꯥ ꯂꯩꯔꯤꯉꯩꯗ ꯑꯩꯅ ꯅꯨꯄꯥ ꯌꯥꯎꯗꯕꯅꯤꯅ ꯑꯉꯥꯡꯒ ꯑꯣꯏꯔꯦ, ꯏꯇꯣꯝꯇ ꯂꯩꯕꯁꯨ ꯌꯥꯔꯣꯏꯗꯕꯅꯤꯅ ꯍꯥꯏꯗꯨꯅ ꯌꯣꯟꯊꯣꯛꯈ꯭ꯔꯦꯗ ꯔꯤꯅꯥ꯫ ꯔꯤꯅꯥꯅ, ꯑꯗꯣ ꯅꯍꯥꯟ ꯂꯝꯕꯤꯗꯒ ꯊꯦꯡꯅꯕ ꯅꯨꯄꯥꯗꯣ? ꯂꯩꯅꯥꯅ, ꯃꯍꯥꯛ ꯑꯗꯨꯅꯤ ꯑꯩꯒꯤ ꯄꯨꯟꯁꯤꯕꯨ ꯑꯋꯥꯕꯒꯤ ꯏꯄꯥꯛꯇ ꯂꯪꯊꯕꯤꯔꯝꯕꯗꯣ꯫ ꯔꯤꯅꯥꯅ, ꯈꯪꯂꯝꯃꯗꯤ ꯈꯨꯄꯥꯛꯅ ꯁꯤꯠꯂꯝꯗꯧꯅꯤ, ꯍꯥꯠꯇꯣꯛꯅꯤꯡꯉꯤ ꯃꯗꯨ꯫ ꯃꯆꯥꯒꯁꯦ ꯑꯁꯨꯛ ꯀꯨꯏꯕꯁꯦ ꯍꯟꯅ ꯌꯦꯡꯗꯕ ꯉꯝꯃꯤ꯫ ꯁꯥꯅꯤ ꯃꯥꯗꯤ ꯁꯥ꯫ ꯂꯩꯅꯥꯅ, ꯐꯔꯦꯁꯦ, ꯑꯩ ꯍꯧꯈꯤꯕ ꯄꯨꯝꯕ ꯀꯥꯎꯊꯣꯛꯄ ꯇꯝꯗꯨꯅ ꯑꯋꯥꯕ ꯁꯛꯂꯣꯟ ꯑꯃꯠꯇ ꯎꯠꯇ꯭ꯔꯕꯅꯤ꯫ ꯔꯤꯅꯥꯅ, ꯑꯗꯣ ꯁꯥꯔꯗꯣ ꯅꯪꯉꯣꯟꯗ ꯋꯥꯈꯜ ꯑꯃꯗꯤ ꯈꯜꯂꯦ ꯍꯥꯏꯕꯁꯦ ꯑꯩ ꯐꯖꯅ ꯈꯪꯂꯦ꯫ ꯀꯃꯥꯏ ꯇꯧꯅꯤ? ꯂꯩꯅꯥꯅ, ꯔꯤꯅꯥ, ꯑꯩ ꯁ꯭ꯀꯨꯜ ꯍꯣꯡꯕꯅ ꯐꯗꯧ ꯃꯥꯟꯖꯜꯂꯛꯑꯦꯕꯣ꯫ ꯔꯤꯅꯥꯅ, ꯑꯦ, ꯑꯩꯗꯤ? ꯂꯩꯅꯥꯅ, ꯅꯪꯗꯤ ꯑꯗꯨꯝ ꯑꯣꯏꯌꯨ ꯀꯩꯅꯣ꯫ ꯔꯤꯅꯥꯅ, ꯑꯣ, ꯅꯪꯗꯤ ꯑꯩꯒꯁꯦ ꯌꯥꯝ ꯄꯨꯟꯅꯤꯡꯗ ꯖꯥꯠ ꯑꯣꯏꯔꯝꯃꯦꯀꯣ꯫ ꯇꯥꯅꯤꯡꯗꯦꯍꯦ꯫ ꯔꯤꯅꯥꯅ, ꯏꯕꯥꯅꯤ ꯄꯨꯟꯁꯤꯜꯂꯒ ꯄ꯭ꯔꯤ ꯁ꯭ꯀꯨꯜ ꯑꯃ ꯇꯧꯔꯁꯦ, ꯑꯗꯨꯒ ꯇꯞ ꯇꯞꯅ ꯁꯨꯝ ꯑꯞꯒ꯭ꯔꯦꯗ ꯇꯧꯁꯦꯕ꯫ ꯑꯗꯨ ꯑꯣꯏꯔꯗꯤ ꯏꯕꯥꯅꯤꯁꯨ ꯀꯥꯏꯅꯗ꯭ꯔꯦ, ꯄꯩꯁꯥꯁꯨ ꯐꯖꯅ ꯇꯥꯜꯂꯦ, ꯃꯤꯒꯤ ꯃꯈꯥꯗꯁꯨ ꯊꯕꯛ ꯇꯧꯗ꯭ꯔꯦꯗꯅ꯫ ꯂꯩꯅꯥꯅ, ꯌꯥꯏ꯫ ꯑꯩꯁꯨ ꯄꯥꯝꯂꯤꯕꯅꯤ, ꯍꯥꯟꯅꯗꯒꯤ ꯍꯧꯅ ꯈꯜꯂꯤꯕꯅꯤ꯫ ꯑꯗꯨꯕꯨ ꯑꯉꯥꯡ ꯈꯤꯇꯪ ꯑꯣꯏꯃꯜꯂꯤ ꯍꯥꯏꯗꯨꯅ ꯈꯥꯡꯂꯤꯕꯅꯤ꯫ ꯈꯪꯗꯦꯗ, ꯔꯤꯅꯥ꯫ ꯄꯩꯁꯥꯁꯨ ꯄꯩꯁꯥꯅꯤ꯫ ꯒ꯭ꯌꯥꯟ ꯇꯥꯗꯦ꯫" ꯔꯤꯅꯥꯅ, "ꯌꯥꯔꯦ, ꯅꯪꯒꯤ ꯃꯔꯨꯞ ꯌꯥꯎꯔꯤꯁꯤꯡꯗꯣ ꯇꯦꯟꯗꯔ ꯀꯛꯊꯠꯄꯋꯣ, ꯁꯦꯔꯤꯌꯦꯜ ꯑꯣꯟꯊꯣꯛꯅꯕꯋꯣ ꯇꯧꯔꯒ ꯂꯣꯏꯔꯦ꯫ ꯑꯩꯁꯨ ꯇꯧꯗꯣꯏꯅꯦ, ꯄꯩꯁꯥꯒ ꯑꯃꯠꯇ ꯂꯩꯕ ꯅꯠꯇꯦ꯫ ꯈꯜꯂꯤꯕꯅꯤ ꯑꯩꯁꯨ꯫" ꯂꯩꯅꯥꯅ, "ꯑꯗꯨꯕꯨꯗꯤ ꯍꯧꯗ ꯉꯥꯏꯔꯤꯕꯅꯤꯅ ꯄꯪꯆꯥꯎ ꯆꯥꯎꯗꯕ, ꯗꯤꯄꯣꯖꯤꯠꯁꯨ ꯌꯥꯝꯂꯣꯏꯗꯕ ꯌꯦꯡꯁꯦ꯫ ꯑꯩꯒꯤꯁꯨ ꯁꯦꯚꯤꯡ ꯇꯧꯕ ꯈꯔꯕꯨꯗꯤ ꯂꯩ꯫ ꯑꯗꯨꯒ ꯀꯩꯅꯣ ꯀꯩꯅꯣ ꯈꯔ ꯇꯧꯔꯒ ꯑꯗꯨꯝ ꯌꯥꯕꯁꯨ ꯌꯥꯏ꯫ ꯌꯦꯡꯁꯦ꯫" ꯔꯤꯅꯥꯅ, "ꯍꯣꯏ, ꯍꯟꯗꯛꯀꯤ ꯁꯦꯁꯟ ꯅꯪꯅꯕ ꯍꯣꯠꯅꯔꯁꯦ ꯑꯗꯨꯗꯤ꯫ ꯑꯗꯣ ꯑꯩ ꯍꯜꯂꯛꯇ꯭ꯔꯦ ꯍꯥꯏꯔꯝꯃꯅꯤ, ꯍꯟꯅꯕ ꯇꯧꯔꯒꯦ꯫" ꯂꯩꯅꯥꯅ, "ꯑꯩ ꯊꯣꯡꯒꯥꯟ ꯐꯥꯎ ꯂꯦꯞꯀꯦ꯫" ꯔꯤꯅꯥꯅ, "ꯑꯦ, ꯅꯆꯥꯅꯨꯄꯤꯁꯤꯗꯤ ꯏꯟꯊꯣꯛ ꯅꯨꯡꯉꯥꯏꯅ ꯇꯨꯝꯃꯝꯃꯦꯗ, ꯏꯕꯥꯅꯤꯗꯤ ꯋꯥꯔꯤꯗ ꯐꯖꯅ ꯃꯨꯜꯂꯨꯔꯦꯅꯦ꯫ ꯇꯨꯝꯖꯔꯁꯅꯨ, ꯍꯧꯗꯣꯛꯄꯤꯔꯣꯅꯨ꯫ ꯑꯩ ꯊꯣꯛꯑꯒꯦꯀꯣ꯫" "ꯂꯥꯛꯑꯣ, ꯊꯤꯟꯗꯣꯛꯀꯦ꯫" ꯄꯨꯔꯦꯝꯕ ꯃꯃꯥꯅ ꯉꯥꯡꯃꯟꯕꯗꯒꯤ ꯆꯥꯛ ꯈꯔ ꯆꯥꯁꯤꯜꯂꯒ ꯕꯦꯜꯀꯣꯅꯤꯗ ꯐꯝꯂꯤ꯫ "ꯑꯩꯁꯤꯕꯨ ꯅꯨꯄꯤꯅ ꯄꯥꯝꯕꯤꯗꯕ ꯔꯥꯁꯤ ꯑꯣꯏꯔꯖꯥꯠꯂꯥ? ꯀꯩꯒꯤꯅꯣ ꯃꯥꯅ ꯑꯩꯕꯨ ꯑꯁꯨꯛ ꯍꯩꯅꯗ꯭ꯔꯤꯕ? ꯑꯩꯕꯨ ꯄꯥꯈꯪꯅꯤ, ꯃꯥꯒ ꯃꯥꯟꯅꯗꯦ ꯍꯥꯏꯅ ꯈꯜꯂꯤꯖꯥꯠꯂꯥ? ꯍꯦ ꯅꯨꯡꯁꯤꯕ, ꯅꯪꯒꯤ ꯅꯒꯨꯟꯁꯦ ꯑꯉꯛꯄꯅꯤ꯫ ꯅꯨꯡꯁꯤꯕ ꯅꯪꯅ ꯑꯩꯕꯨ ꯀꯌꯥꯗ ꯋꯥꯍꯜꯂꯕ꯫ ꯊꯨꯡꯅꯗꯕ ꯅꯨꯡꯁꯤꯕꯁꯨ ꯅꯨꯡꯁꯤꯕꯅꯤ꯫ ꯊꯨꯡꯅꯈꯤꯗꯕꯅ ꯅꯨꯡꯁꯤꯕꯒꯤ ꯃꯒꯨꯟ ꯍꯦꯟꯒꯠꯂꯤ ꯍꯥꯏꯕꯒꯨꯝ, ꯑꯩꯒꯤ ꯅꯨꯡꯁꯤꯕꯁꯤꯁꯨ ꯊꯨꯡꯅꯔꯔꯣꯏꯗꯕ ꯅꯨꯡꯁꯤꯕ ꯑꯣꯏꯈ꯭ꯔꯒꯗ꯭ꯔꯥ? ꯋꯥꯈꯜ ꯁꯨꯝ ꯋꯥꯍꯟꯕꯁꯦ ꯐꯠꯇꯦ꯫ ꯑꯩꯒꯤ ꯊꯃꯣꯏꯁꯤꯅ ꯃꯐꯝ ꯆꯥꯗꯅ ꯅꯨꯡꯁꯤꯔꯨꯕꯒꯤꯅꯤ ꯑꯋꯥꯕ ꯄꯨꯝꯕ ꯈꯥꯡꯕ ꯇꯥꯕꯅꯤ꯫" ꯍꯥꯏꯗꯨꯅ ꯄꯨꯔꯦꯝꯕ ꯃꯥꯒꯤ ꯀꯥꯗ ꯆꯪꯈ꯭ꯔꯦ꯫ ꯂꯩꯅꯥ ꯁ꯭ꯀꯨꯜ ꯍꯜꯂꯛꯄꯒꯤ ꯂꯝꯕꯤꯗ ꯑꯆꯥ ꯑꯊꯛ, ꯑꯋꯥꯠ ꯑꯄꯥ ꯈꯔ ꯂꯩꯈꯤꯁꯦ ꯍꯥꯏꯗꯨꯅ ꯔꯤꯅꯥꯒ ꯄꯨꯟꯅ ꯚꯦꯔꯥꯏꯇꯤ ꯁ꯭ꯇꯣꯔ ꯑꯃꯗ ꯆꯪꯂꯛꯏ꯫ ꯆꯪꯒꯦ ꯇꯧꯕꯒ, "ꯂꯩꯅꯥ ꯅꯠꯇ꯭ꯔꯣ? ꯀꯅꯥꯅꯣ ꯁꯣꯝꯕꯣ?" "ꯑꯣ, ꯑꯩ ꯃꯉꯥꯜꯅꯦ, ꯐꯦꯁꯕꯨꯛꯇ ꯃꯦꯁꯦꯖ ꯊꯥꯔꯛꯄꯗꯣ꯫" ꯑꯣꯀꯦ" ꯍꯥꯏꯗꯨꯅ ꯆꯪꯈꯤꯒꯦ ꯇꯧꯏ ꯂꯩꯅꯥꯗꯨ꯫ ꯂꯩꯅꯥ, ꯅꯪ ꯃꯧꯅꯦ ꯍꯥꯏꯕꯁꯦ ꯑꯩꯗꯤ ꯊꯥꯖꯕ ꯉꯝꯗꯦ꯫ ꯅꯪꯒꯤ ꯐꯤꯒꯔꯁꯤꯅ ꯇꯥꯛꯂꯤ ꯅꯪ ꯂꯩꯁꯥꯕꯤꯅꯤ꯫ ꯂꯩꯅꯥꯅ, "ꯔꯤꯅꯥ, ꯂꯥꯛꯑꯣ, ꯊꯦꯡꯈꯤꯅꯤ, ꯆꯪꯉꯁꯤ꯫" ꯃꯉꯥꯜꯅ, "ꯂꯩꯅꯥ, ꯅꯪ ꯐꯠꯃꯟꯗꯦꯀꯣ꯫ ꯃꯧ ꯍꯥꯏꯕꯁꯤ ꯅꯣꯡꯃꯗꯤ ꯑꯣꯏꯗꯣꯔꯕꯅꯤ꯫ ꯂꯩꯁꯥꯕꯤꯅ ꯃꯧ ꯁꯥꯟꯅꯗꯕꯅꯤ, ꯃꯧꯅ ꯂꯩꯁꯥꯕꯤꯗꯤ ꯁꯥꯟꯅꯩ꯫" ꯔꯤꯅꯥꯅ, "ꯁꯣꯝꯒꯤꯁꯦ ꯇꯥꯕꯗ ꯁꯨꯝ ꯁꯨꯝ ꯋꯥꯁꯜꯂꯛꯑꯦ꯫ ꯑꯎꯕ ꯃꯤꯅ ꯂꯥꯟꯅ ꯈꯟꯈꯤꯅꯤ꯫ ꯂꯩꯅꯥꯁꯦ ꯃꯆꯥ ꯂꯩꯔꯕꯅꯤ, ꯃꯆꯥꯅꯨꯄꯤ ꯆꯍꯤ 6-7 ꯁꯨꯔꯕꯅꯤ꯫" ꯃꯉꯥꯜꯅ, "ꯍꯥ? ꯃꯆꯥ ꯂꯩꯔꯦꯕ? ꯑꯩꯒꯤꯁꯨ ꯏꯆꯥ ꯑꯅꯤꯕꯨ ꯂꯩꯌꯦ꯫ ꯑꯗꯨ ꯑꯣꯏꯔꯗꯤ ꯃꯥꯟꯅꯔꯦꯗꯅ꯫" "ꯀꯩ ꯄꯛꯆꯅꯤꯅ ꯉꯥꯡꯂꯤꯅꯣ?" ꯂꯩꯅꯥꯅ, "ꯔꯤꯅꯥ, ꯅꯪ ꯃꯈꯥ ꯌꯥꯝ ꯁꯝꯊꯩ, ꯈꯔ ꯈꯔ ꯂꯦꯝꯁꯤꯕ꯫" ꯔꯤꯅꯥ, "ꯁꯛ ꯑꯁꯤ ꯅꯨꯡꯁꯤꯗꯕ꯫ ꯆꯪꯉꯁꯤ꯫" ꯃꯉꯥꯜꯅ, "ꯑꯦ, ꯑꯁꯤꯕꯨ, ꯍꯩ, ꯅꯠꯇꯦꯗ, ꯂꯩꯁꯥꯕꯤꯅꯤꯗ꯫ ꯐꯖꯔꯦ ꯃꯇꯤꯛ ꯄꯣꯡꯉꯤꯅꯦ꯫ ꯅꯪ ꯃꯧ ꯑꯣꯏꯔꯁꯨ ꯃꯤꯀꯥꯕ ꯅꯨꯄꯥꯗꯤ ꯐꯅ ꯌꯥꯝꯂꯝꯅꯤꯍꯦ꯫" ꯃꯈꯥ ꯇꯥꯕ ꯏꯄꯤꯁꯣꯗ ꯉꯥꯏꯃꯤꯟꯅꯁꯤ꯫